ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯋꯥꯔꯤ ꯑꯃ ꯃꯌꯥꯝꯒꯤꯗꯃꯛꯇ ꯈꯨꯗꯣꯜ ꯇꯝꯅꯅꯕ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯇꯝꯊꯤꯔꯕ ꯊꯋꯥꯏ꯫ ꯋꯥꯔꯤ ꯑꯁꯤꯕꯨ ꯏꯕꯤꯔꯛꯄꯅ ꯔꯣꯁꯤꯇꯥ ꯍꯨꯏꯗ꯭ꯔꯣꯝ꯫ ꯑꯗꯨꯗꯤ ꯃꯌꯥꯝ ꯋꯥꯔꯤ ꯑꯁꯤ ꯄꯥꯊꯣꯛꯆꯔꯛꯂꯒꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯛꯄꯤꯌꯨ ꯍꯥꯏꯅ ꯑꯃꯨꯛꯀ ꯍꯟꯅ ꯍꯥꯏꯖꯔꯤ꯫ ꯅꯨꯃꯤꯗꯥꯡꯒꯤ ꯃꯇꯝꯅꯤ꯫ ꯁꯨꯛꯅ ꯃꯝꯂꯕ ꯎꯃꯪ ꯑꯃꯗ ꯃꯈꯣꯏ ꯅꯨꯄꯥ ꯈꯔ ꯑꯉꯥꯡ ꯑꯁꯤꯕ ꯑꯃ ꯆꯐꯨ ꯑꯃꯗ ꯍꯥꯞꯇꯨꯅ ꯐꯨꯝꯕ ꯂꯥꯛꯂꯝꯃꯤ꯫ ꯑꯁꯨꯝ ꯂꯥꯛꯄꯅ ꯃꯈꯣꯏ ꯎꯃꯪ ꯑꯗꯨꯒꯤ ꯃꯅꯨꯡꯗ ꯆꯪꯂꯛꯂꯝꯃꯤ꯫ ꯃꯇꯝ ꯑꯗꯨꯗ ꯃꯈꯣꯏꯒꯤ ꯃꯃꯥꯡꯗ ꯅꯨꯄꯥꯒꯤ ꯁꯕꯜ ꯃꯨꯇ꯭ꯔꯤ ꯃꯥꯟꯕ ꯑꯃꯨꯕ ꯑꯃ ꯂꯦꯞꯇꯨꯅ ꯂꯩꯔꯤꯕꯗꯨ ꯃꯈꯣꯏ ꯄꯨꯟꯅ ꯎꯔꯝꯃꯤ꯫ ꯃꯈꯣꯏ ꯃꯌꯥꯝ ꯑꯗꯨ ꯆꯞ ꯂꯦꯞꯇꯨꯅ ꯅꯨꯄꯥ ꯑꯃꯅ "ꯀꯅꯥꯅꯣ ꯑꯥꯗ ꯂꯩꯔꯤꯁꯤꯕꯣ? ꯃꯁꯤꯕꯨ ꯃꯤꯔꯣ ꯂꯥꯏꯔꯣ?" ꯄꯥꯈꯪ ꯃꯆꯥ ꯑꯃꯅ ꯑꯃꯨꯛ "ꯑꯩꯈꯣꯏ ꯄꯨꯟꯅ ꯆꯪꯁꯤꯜꯂꯨꯅꯦ, ꯑꯃꯨꯛꯇ ꯌꯦꯡꯂꯨꯁꯤ, ꯅꯠꯇ꯭ꯔꯕꯗꯤ ꯑꯉꯥꯡ ꯑꯁꯤꯕꯁꯦ ꯃꯇꯧ ꯀꯔꯝꯅ ꯐꯨꯝꯒꯅꯤ? ꯃꯐꯝ ꯑꯁꯤꯗ ꯐꯨꯝꯖꯤꯟꯕꯗꯤ ꯌꯥꯔꯣꯏ." ꯃꯈꯣꯏ ꯃꯌꯥꯝ ꯑꯗꯨꯒꯤ ꯃꯔꯛꯇ ꯑꯃꯥꯏꯕ ꯆꯥꯎꯕ ꯀꯧꯕ ꯑꯃꯁꯨ ꯌꯥꯎꯔꯝꯃꯤ꯫ ꯑꯃꯥꯏꯕ ꯆꯥꯎꯕꯗꯨ ꯆꯞ ꯂꯦꯞꯇꯨꯅ "ꯉꯥꯏꯈꯣ, ꯑꯩꯈꯣꯏ ꯃꯐꯝ ꯑꯁꯤꯗꯅꯦ ꯉꯥꯏꯍꯥꯛ ꯄꯟꯈꯤꯁꯤ, ꯅꯠꯇ꯭ꯔꯕꯗꯤ ꯈꯨꯗꯣꯡꯊꯤꯕ ꯅꯪꯕꯁꯨ ꯌꯥꯏ." "ꯑꯣꯖꯥ ꯃꯥꯏꯕ, ꯃꯇꯝꯁꯤꯁꯨ ꯊꯦꯡꯖꯤꯜꯂꯛꯂꯤ. ꯑꯩꯈꯣꯏ ꯄꯟꯗꯨꯅꯁꯨ ꯂꯩꯕꯗꯤ ꯂꯩꯔꯔꯣꯏꯁꯤ, ꯑꯗꯨꯝ ꯆꯠꯂꯁꯤ." "ꯉꯥꯏꯈꯣ, ꯅꯈꯣꯏꯅ ꯇꯨꯃꯤꯟꯅ ꯑꯃꯨꯛꯇ ꯂꯩꯌꯨ." ꯑꯁꯤ ꯍꯥꯏꯗꯨꯅ ꯃꯆꯤꯟꯗ ꯂꯥꯏꯔꯣꯟ ꯇꯤꯔꯣꯟ ꯁꯣꯟꯗꯨꯅ "ꯀꯔꯤꯅꯣ ꯃꯁꯤꯗꯤ?" ꯍꯥꯏꯗꯨꯅ ꯃꯆꯤꯟꯗ ꯁꯣꯜꯂꯝꯃꯤ ꯑꯃꯥꯏꯕ ꯑꯗꯨꯅ꯫ ꯅꯨꯄꯥ ꯑꯃꯅ ꯑꯃꯨꯛ "ꯑꯣꯖꯥ, ꯀꯩꯗꯧꯕꯤꯔꯒꯦ? ꯇꯨꯃꯤꯟꯅ ꯂꯩꯔꯕꯗꯤ ꯑꯩꯈꯣꯏ ꯑꯗꯨꯝ ꯆꯠꯂꯁꯤꯔꯥ?" ꯑꯃꯥꯏꯕ ꯆꯥꯎꯕꯅ "ꯉꯥꯏꯈꯣ, ꯆꯠꯄ ꯌꯥꯗ꯭ꯔꯤ. ꯅꯈꯣꯏ ꯀꯅꯥꯅꯣꯝꯇꯅꯦ ꯑꯩꯒꯤ ꯃꯥꯡꯗ ꯂꯦꯞꯄꯨ. ꯀꯔꯤꯁꯨ ꯀꯤꯒꯅꯨ, ꯑꯩ ꯂꯩꯔꯤ." ꯄꯥꯈꯪ ꯑꯃꯅ "ꯑꯣꯖꯥ ꯃꯥꯏꯕ, ꯑꯩ ꯂꯦꯞꯄꯛꯀꯦ." ꯑꯁꯤ ꯍꯥꯏꯕꯗꯨꯅ ꯑꯃꯥꯏꯕ ꯑꯗꯨꯒꯤ ꯃꯥꯡꯗ ꯂꯦꯞꯄꯤ꯫ "ꯏꯕꯨꯡꯉꯣ, ꯈꯔ ꯆꯠꯊꯣꯛ, ꯑꯗꯨꯒ ꯅꯈꯣꯡꯗꯣ ꯈꯔ ꯂꯥꯎꯅ ꯐꯥꯛꯇꯨꯅꯅꯦ ꯂꯦꯞꯄꯨ." ꯑꯁꯤ ꯍꯥꯏꯗꯨꯅ ꯃꯆꯤꯟꯗ ꯂꯥꯏꯔꯣꯟ ꯇꯤꯔꯣꯟ ꯀꯌꯥ ꯑꯃ ꯁꯣꯜꯂꯝꯃꯤ꯫ ꯄꯥꯈꯪ ꯃꯆꯥ ꯑꯗꯨꯁꯨ ꯑꯃꯥꯏꯕꯗ ꯍꯥꯏꯔꯤꯕ ꯋꯥꯐꯝ ꯑꯗꯨ ꯌꯥꯔꯗꯨꯅ ꯃꯈꯣꯡꯗꯣ ꯂꯥꯎꯅ ꯐꯥꯛꯇꯣꯛꯇꯨꯅ ꯂꯦꯞꯂꯝꯃꯤ꯫ ꯑꯃꯥꯏꯕ ꯆꯥꯎꯕꯗꯨ ꯂꯥꯏꯔꯣꯟ ꯇꯤꯂꯣꯟ ꯁꯣꯟꯗꯨꯅ ꯃꯀꯣꯛ ꯑꯗꯨ ꯅꯣꯟꯊꯗꯨꯅ ꯄꯥꯈꯪ ꯑꯗꯨꯒꯤ ꯃꯈꯣꯡ ꯑꯅꯤꯒꯤ ꯀꯥꯔꯛꯇ ꯌꯦꯡꯂꯨꯏ꯫ ꯑꯗꯨꯝꯅ ꯌꯦꯡꯂꯨꯕ ꯃꯇꯝꯗ ꯎꯔꯤ ꯃꯥꯡꯗ ꯂꯦꯞꯇꯨꯅ ꯂꯩꯔꯝꯕ ꯑꯃꯨꯕ ꯑꯗꯣ ꯃꯈꯣꯡ ꯂꯩꯃꯥꯏꯗ ꯇꯥꯗꯅ ꯑꯀꯤꯕ ꯁꯛꯇꯝꯗ ꯃꯈꯣꯏꯅ ꯐꯨꯝꯅꯅꯕ ꯄꯨꯔꯛꯂꯤꯕ ꯑꯁꯤꯕ ꯑꯉꯥꯡ ꯑꯗꯣ ꯑꯃꯨꯕ ꯑꯗꯨꯒꯤ ꯃꯊꯥꯗ ꯄꯝꯗꯨꯅ ꯑꯀꯤꯕ ꯁꯛꯇꯝꯗ ꯂꯦꯞꯇꯨꯅ ꯂꯩꯔꯝꯃꯤ꯫ ꯑꯃꯨꯕ ꯑꯗꯨꯁꯨ ꯑꯉꯥꯡ ꯑꯁꯤꯕ ꯑꯗꯨꯒ ꯃꯈꯣꯏꯒꯤ ꯃꯅꯥꯛꯇ ꯇꯞꯅ ꯇꯞꯅ ꯁꯨꯝ ꯆꯪꯁꯤꯜꯂꯛꯂꯝꯃꯤ꯫ ꯑꯃꯥꯏꯕ ꯆꯥꯎꯕ ꯄꯥꯈꯠꯅ "ꯀꯔꯤ ꯃꯇꯧꯅꯣ ꯉꯁꯤꯒꯤ ꯃꯇꯧꯁꯤꯕꯣ? ꯃꯁꯤꯗꯤ ꯀꯔꯝ ꯇꯧꯒꯅꯤ?" ꯑꯁꯤ ꯈꯟꯗꯨꯅ ꯃꯆꯤꯟꯗ ꯂꯥꯏꯔꯣꯟ ꯁꯣꯟꯗꯨꯅ ꯆꯥꯏꯊꯣꯛꯂꯝꯃꯤ꯫ ꯑꯗꯨꯕꯨ ꯑꯉꯥꯡ ꯑꯁꯤꯕ ꯑꯗꯨꯒ ꯑꯃꯨꯕ ꯑꯗꯨ ꯃꯈꯣꯏꯒꯤ ꯃꯅꯥꯛ ꯇꯝꯅ ꯂꯦꯞꯄ ꯂꯩꯇ ꯆꯪꯁꯤꯜꯂꯛꯂꯤꯕ ꯑꯗꯨ ꯃꯈꯣꯏ ꯄꯨꯟꯅ ꯎꯔꯝꯃꯤ꯫ ꯃꯈꯣꯏ ꯄꯨꯟꯅ "ꯀꯔꯤ ꯃꯇꯧꯅꯣ ꯃꯁꯤꯗꯤ?" ꯑꯁꯤ ꯍꯥꯏꯗꯨꯅ ꯄꯥꯈꯠꯅ ꯃꯈꯣꯏꯅ ꯄꯨꯔꯛꯂꯤꯕ ꯑꯉꯥꯡ ꯑꯁꯤꯕ ꯍꯥꯞꯄ ꯆꯐꯨ ꯑꯗꯣ ꯍꯨꯟꯗꯣꯛꯇꯨꯅ ꯆꯦꯜꯂꯛꯂꯝꯃꯤ꯫ ꯑꯗꯨꯝꯅ ꯌꯦꯡꯂꯨꯕ ꯃꯇꯝꯗ ꯆꯐꯨ ꯑꯗꯨꯗꯒꯤ ꯃꯃꯤꯠ ꯏꯔꯥꯎ ꯂꯥꯎꯕ ꯑꯅꯤꯈꯛ ꯃꯨꯟꯅ ꯌꯦꯡꯂꯛꯂꯝꯃꯤ꯫ ꯃꯈꯣꯏ ꯂꯥꯛꯂꯤꯕꯁꯤꯡ ꯑꯗꯣ ꯄꯥꯈꯠꯅ "ꯏꯃꯥ" ꯍꯥꯏꯗꯨꯅ ꯆꯐꯨ ꯑꯗꯨ ꯂꯩꯃꯥꯏꯗ ꯊꯥꯗꯔꯝꯃꯤ꯫ ꯃꯇꯝ ꯑꯗꯨꯗ ꯑꯉꯥꯡ ꯑꯗꯣ ꯃꯈꯣꯏꯒꯤ ꯃꯅꯥꯛꯇ ꯐꯜ ꯂꯥꯎꯅ ꯑꯀꯤꯕ ꯁꯛꯇꯝꯗ ꯆꯣꯡꯊꯔꯛꯂꯝꯃꯤ꯫ ꯃꯇꯧ ꯑꯗꯨꯗ ꯀꯤꯕꯅ "ꯏꯃꯥ" ꯍꯥꯏꯗꯨꯅ ꯃꯥꯏꯀꯩ ꯁꯂꯥꯏ ꯈꯪꯗꯅ ꯃꯥꯒꯤ ꯊꯣꯛꯄ ꯀꯟꯅ ꯆꯦꯟꯅꯈꯤꯔꯝꯃꯤ꯫ ꯃꯈꯣꯏ ꯑꯇꯩ ꯆꯦꯟꯅꯈ꯭ꯔꯕꯁꯨ ꯑꯃꯥꯏꯕ ꯆꯥꯎꯕꯗꯤ ꯃꯆꯤ ꯐꯥꯎꯕ ꯂꯦꯡꯗ ꯃꯐꯝ ꯑꯗꯨꯗ ꯆꯞ ꯂꯦꯞꯇꯨꯅ ꯃꯇꯣꯝꯇ ꯂꯩꯍꯧꯔꯝꯃꯤ꯫ ꯃꯊꯪꯒꯤ ꯅꯨꯃꯤꯠꯇꯅꯤ꯫ ꯉꯔꯥꯡ ꯎꯃꯪ ꯑꯗꯨꯗ ꯑꯉꯥꯡ ꯐꯨꯝꯕ ꯆꯠꯈꯤꯕ ꯃꯤꯑꯣꯏꯁꯤꯡ ꯑꯗꯣ ꯃꯈꯣꯏꯒꯤ ꯊꯣꯡꯒꯥꯜꯗ ꯁꯤꯗꯨꯅ ꯂꯩꯔꯝꯕ ꯑꯗꯣ ꯊꯦꯡꯅꯔꯛꯂꯝꯃꯤ꯫ ꯑꯁꯨꯝꯅ ꯈꯨꯜ ꯑꯗꯨꯒꯤ ꯃꯤꯑꯣꯏꯁꯤꯡ ꯑꯗꯣ ꯊꯣꯛꯂꯤꯕ ꯊꯧꯗꯣꯛ ꯑꯁꯤꯗ ꯑꯀꯤꯕ ꯉꯛꯄ ꯄꯣꯛꯂꯝꯃꯤ꯫ ꯁꯤꯔꯤꯕ ꯃꯤꯑꯣꯏꯁꯤꯡ ꯑꯗꯨꯒꯤ ꯏꯃꯨꯡ ꯃꯅꯨꯡꯒꯤ ꯃꯃꯥ ꯃꯄꯥ ꯅꯨꯄꯤ ꯑꯉꯥꯡꯁꯤꯡꯁꯨ ꯅꯤꯡꯉꯝꯗꯅ ꯇꯦꯡꯊꯥꯗꯨꯅ ꯀꯞꯅꯔꯝꯃꯤ꯫ ꯑꯁꯨꯝꯅ ꯂꯩꯀꯥꯏ ꯃꯤꯌꯥꯝ ꯆꯪꯗꯨꯅ ꯁꯤꯔꯤꯕ ꯃꯤꯑꯣꯏꯁꯤꯡ ꯑꯗꯨꯒꯤ ꯑꯁꯤꯕ ꯍꯛꯆꯥꯡ ꯑꯗꯣ ꯄꯨꯂꯞ ꯄꯨꯟꯅ ꯄꯣꯂꯣꯏꯈꯤꯔꯝꯃꯤ꯫ ꯑꯁꯨꯝꯅ ꯄꯣꯂꯣꯏꯕ ꯂꯣꯏꯔꯗꯨꯅ ꯂꯩꯀꯥꯏ ꯑꯗꯨꯒꯤ ꯑꯍꯜ ꯈꯔ ꯄꯨꯟꯗꯅ ꯋꯥ ꯇꯥꯅꯔꯝꯃꯤ꯫ ꯀꯦꯁꯣ ꯀꯧꯕ ꯑꯍꯜ ꯑꯃꯅ "ꯉꯔꯥꯡ ꯆꯠꯈ꯭ꯔꯤꯕ ꯃꯤꯑꯣꯏꯁꯤꯡꯗꯨꯒꯤ ꯃꯔꯛꯇ ꯑꯃꯥꯏꯕ ꯆꯥꯎꯕꯁꯨ ꯆꯠꯄ ꯌꯥꯎꯈꯤꯕꯅꯤ꯫ ꯑꯗꯨꯕꯨ ꯃꯤꯑꯣꯏ ꯑꯇꯩꯗꯤ ꯑꯁꯤꯕ ꯍꯛꯆꯥꯡ ꯑꯣꯏꯅ ꯂꯣꯏꯅ ꯐꯪꯂꯤꯗꯣ ꯑꯃꯥꯏꯕ ꯆꯥꯎꯕꯗꯤ ꯍꯧꯖꯤꯛ ꯐꯥꯎꯕ ꯁꯤꯔꯤꯕ꯭ꯔꯥ ꯍꯤꯡꯂꯤꯕ꯭ꯔꯥ ꯍꯥꯏꯕꯗꯤ ꯈꯪꯗ꯭ꯔꯤ." ꯑꯍꯜ ꯑꯃꯅ ꯑꯃꯨꯛ "ꯍꯣꯏꯅꯦ, ꯊꯣꯛꯂꯤꯕ ꯊꯧꯗꯣꯛꯁꯤꯡꯁꯤꯒ ꯍꯥꯏꯔꯕꯗꯤ ꯑꯃꯥꯏꯕ ꯆꯥꯎꯕꯁꯨ ꯍꯤꯡꯂꯝꯒꯅꯤ ꯍꯥꯏꯕꯗꯤ ꯑꯩꯗꯤ ꯊꯥꯖꯗꯦ." ꯈꯨꯜ ꯑꯗꯨꯒꯤ ꯅꯍꯥ ꯈꯔ ꯑꯣꯏꯕ ꯁꯥꯐꯕꯅ
ꯈꯨꯔꯥ ꯑꯩꯈꯣꯏꯗ ꯊꯣꯛꯂꯤꯕ ꯊꯧꯗꯣꯛꯁꯦ ꯇꯨꯃꯤꯟꯅ ꯀꯔꯤꯁꯨ ꯊꯤꯗꯣꯛꯇꯅ ꯂꯩꯔꯕꯗꯤ ꯍꯦꯟꯅ ꯈꯨꯗꯣꯡꯊꯤꯕ ꯅꯪꯕꯁꯨ ꯌꯥꯏ ꯑꯗꯨꯅ ꯑꯃꯥꯏꯕ ꯆꯥꯎꯕꯒꯤ ꯌꯨꯝꯗ ꯑꯩꯈꯣꯏ ꯄꯨꯟꯅ ꯆꯠꯇꯨꯅ ꯂꯩꯕ꯭ꯔꯥ ꯍꯥꯏꯗꯨꯅ ꯌꯦꯡꯂꯨꯁꯤ ꯀꯔꯤꯒꯨꯝꯕ ꯂꯩꯔꯝꯗꯕ ꯇꯥꯔꯕꯗꯤ ꯑꯩꯈꯣꯏ ꯄꯨꯟꯅ ꯎꯃꯪꯗ ꯆꯠꯇꯨꯅ ꯊꯤꯔꯨꯔꯁꯤ ꯁꯥꯐꯕꯒꯤ ꯋꯥꯐꯝ ꯑꯗꯣ ꯈꯨꯜ ꯑꯗꯨꯒꯤ ꯑꯍꯜ ꯂꯃꯟꯅꯁꯨ ꯂꯣꯏꯅ ꯌꯥꯔꯗꯨꯅ ꯑꯃꯥꯏꯕ ꯆꯥꯎꯕꯒꯤ ꯌꯨꯝꯗ ꯆꯠꯄ ꯍꯥꯏꯕꯗꯣ ꯌꯥꯅꯔꯝꯃꯤ ꯑꯁꯨꯝꯅ ꯑꯍꯜ ꯂꯃꯟꯁꯤꯡꯒ ꯂꯣꯏꯅꯅ ꯑꯃꯥꯏꯕ ꯆꯥꯎꯕꯒꯤ ꯌꯨꯝꯗ ꯂꯥꯛꯑꯝꯃꯤ ꯑꯃꯥꯏꯕ ꯆꯥꯎꯕꯒꯤ ꯌꯨꯝꯁꯤ ꯌꯨꯝꯗꯧꯄꯣꯛ ꯑꯣꯏꯅ ꯈꯨꯜ ꯑꯁꯤꯒꯤ ꯆꯤꯗꯥꯏꯗ ꯏꯇꯣꯞ ꯇꯣꯞꯅ ꯂꯩꯔꯝꯃꯤ ꯑꯃꯥꯏꯕ ꯆꯥꯎꯕꯒꯤ ꯌꯨꯝ ꯑꯗꯣ ꯆꯠꯂꯨꯕ ꯃꯇꯝꯗ ꯏꯃꯨꯡꯗꯒꯤ ꯊꯣꯡ ꯂꯣꯟꯁꯤꯟꯗꯨꯅ ꯂꯩꯔꯝꯃꯤ ꯃꯈꯣꯏ ꯃꯌꯥꯝ ꯆꯪꯗꯨꯅ ꯑꯣꯖꯥ ꯃꯥꯏꯕ ꯊꯣꯡ ꯍꯥꯡꯗꯣꯛ ꯏꯃꯨꯡꯗ ꯀꯅꯥ ꯂꯩꯒꯦ ꯑꯁꯤ ꯍꯥꯏꯗꯨꯅ ꯊꯣꯡꯗꯣ ꯍꯟꯖꯤꯟ ꯍꯟꯖꯤꯟ ꯊꯤꯟꯗꯨꯅ ꯀꯧꯔꯝꯃꯤ ꯑꯗꯨꯕꯨ ꯀꯅꯥꯁꯨ ꯈꯨꯝꯂꯛꯇꯦ ꯅꯍꯥ ꯑꯃꯅ ꯃꯌꯥꯝ ꯏꯃꯨꯡꯗꯗꯤ ꯃꯤ ꯂꯩ ꯑꯗꯨꯕꯨ ꯀꯅꯥꯁꯨ ꯈꯨꯝꯂꯛꯇꯦ ꯉꯁꯥꯏꯗꯒꯤ ꯀꯧꯔꯤꯕꯁꯦ ꯊꯣꯡꯁꯦ ꯅꯝꯈꯥꯏꯗꯨꯅ ꯆꯪꯗꯨꯅꯅꯦ ꯍꯦꯛꯇ ꯌꯦꯡꯉꯁꯤ ꯀꯅꯥ ꯂꯩꯒꯦ ꯍꯥꯏꯕꯗꯣ ꯑꯍꯜ ꯑꯃꯅ ꯐꯔꯦ ꯐꯔꯦ ꯏꯕꯨꯡꯉꯣ ꯑꯩ ꯑꯃꯨꯛꯇ ꯀꯧꯗꯨꯅ ꯌꯦꯡꯂꯒꯦ ꯃꯁꯤꯗ ꯊꯣꯡ ꯍꯥꯡꯗꯣꯛꯂꯛꯇ꯭ꯔꯕꯗꯤ ꯊꯣꯡꯁꯦ ꯑꯩꯈꯣꯏ ꯃꯌꯥꯝ ꯆꯪꯗꯨꯅ ꯅꯝꯈꯥꯏꯔꯁꯤ ꯑꯍꯜ ꯑꯗꯨꯅ ꯍꯥꯏꯔꯤꯕ ꯋꯥꯐꯝ ꯑꯁꯤꯗ ꯂꯥꯛꯂꯤꯕ ꯃꯤꯈꯩꯁꯨ ꯌꯥꯅꯔꯛꯂꯝꯃꯤ ꯑꯍꯜ ꯑꯗꯨꯅ ꯆꯥꯎꯕ ꯅꯪꯕꯨ ꯇꯥꯕ꯭ꯔꯥ ꯑꯩꯅ ꯀꯧꯔꯤꯕꯁꯦ ꯇꯥꯔꯕꯗꯤ ꯃꯄꯥꯟꯗ ꯑꯃꯨꯛꯇ ꯊꯣꯛꯂꯛꯎ ꯅꯠꯇ꯭ꯔꯕꯗꯤ ꯊꯣꯡꯁꯦ ꯅꯝꯈꯥꯏꯔꯅꯤ ꯑꯁꯨꯝꯅ ꯀꯧꯕꯗꯒꯤ ꯇꯟꯖꯥꯗꯨꯗ ꯊꯣꯡ ꯑꯗꯣ ꯍꯥꯡꯗꯣꯔꯛꯇꯨꯅ ꯑꯃꯥꯏꯕ ꯆꯥꯎꯕ ꯃꯄꯥꯟꯗ ꯊꯣꯛꯂꯛꯂꯝꯃꯤ ꯑꯃꯥꯏꯕ ꯆꯥꯎꯕ ꯑꯉꯥꯟꯕ ꯃꯉꯥꯟ ꯐꯪꯗꯕ ꯃꯥꯡꯒꯣꯟꯒꯤ ꯀꯥꯆꯤꯟ ꯑꯗꯨꯗ ꯂꯦꯞꯇꯨꯅ ꯃꯌꯥꯝ ꯀꯔꯤ ꯂꯩꯔꯦ ꯑꯩꯒꯤ ꯌꯨꯝ ꯑꯁꯤꯗ ꯂꯥꯛꯂꯤꯕ ꯍꯥꯏꯅ ꯇꯞꯅ ꯍꯥꯏꯔꯛꯂꯝꯃꯤ ꯈꯨꯜꯒꯤ ꯑꯍꯜ ꯑꯃꯅ ꯆꯥꯎꯕ ꯉꯔꯥꯡ ꯅꯪꯒ ꯑꯉꯥꯡ ꯑꯁꯤꯕ ꯐꯨꯝꯕ ꯎꯃꯪꯗ ꯄꯨꯟꯅ ꯆꯠꯃꯤꯟꯅꯈꯤꯕ ꯃꯤꯑꯣꯏꯁꯤꯡꯗꯣ ꯉꯁꯤ ꯂꯣꯏꯅ ꯁꯤꯗꯨꯅ ꯂꯩꯔꯝꯃꯤ ꯑꯗꯨꯒ ꯅꯪꯅ ꯃꯇꯧ ꯀꯔꯝꯅ ꯍꯤꯡꯗꯨꯅ ꯍꯜꯂꯛꯂꯤꯕꯅꯣ ꯍꯥ ꯀꯔꯤ ꯃꯈꯣꯏ ꯂꯣꯏꯅ ꯁꯤꯔꯦ ꯑꯩꯁꯨ ꯉꯔꯥꯡꯒꯤ ꯊꯧꯗꯣꯛꯇꯣ ꯋꯥꯈꯜ ꯇꯥꯗꯦ ꯑꯩꯅꯗꯤ ꯃꯈꯣꯏꯕꯨ ꯆꯦꯟꯈꯤꯗꯅꯕ ꯈꯥꯝꯕꯅꯤ ꯑꯗꯨꯕꯨ ꯃꯈꯣꯏꯗꯤ ꯑꯩꯅ ꯍꯥꯏꯔꯤꯕꯗꯣ ꯑꯝꯇ ꯇꯥꯗꯅ ꯆꯦꯟꯈꯤꯕꯅꯤ ꯅꯍꯥ ꯑꯃꯅ ꯈꯨꯔꯥ ꯆꯥꯎꯕꯅ ꯃꯇꯧ ꯀꯔꯝꯅ ꯍꯤꯡꯍꯧꯔꯤꯕꯅꯣ ꯃꯈꯣꯏ ꯂꯣꯏꯅ ꯁꯤꯔꯒ ꯑꯩꯒꯤ ꯍꯩꯖꯕ ꯃꯍꯩ ꯀꯌꯥ ꯁꯤꯖꯤꯟꯅꯗꯨꯅ ꯏꯁꯥ ꯉꯥꯛꯊꯣꯛꯆꯕꯒꯤ ꯑꯩ ꯌꯨꯝ ꯑꯁꯤ ꯌꯧꯔꯛꯈꯤꯕꯅꯤ ꯁꯥꯐꯕꯗꯤ ꯉꯁꯥꯏ ꯃꯈꯩ ꯑꯃꯥꯏꯕ ꯆꯥꯎꯕꯅ ꯑꯃꯝꯕ ꯃꯔꯛ ꯑꯁꯤꯗ ꯁꯦꯡꯅ ꯎꯕ ꯐꯪꯗ ꯂꯦꯞꯇꯨꯅ ꯂꯩꯔꯤꯕꯗꯣ ꯃꯨꯟꯅ ꯌꯦꯡꯗꯨꯅ ꯃꯁꯥꯗ ꯆꯤꯡꯅꯕ ꯐꯥꯎꯔꯝꯃꯤ ꯈꯨꯜꯒꯤ ꯑꯍꯜꯁꯤꯡꯅ ꯐꯔꯦ ꯆꯥꯎꯕ ꯍꯧꯖꯤꯛꯇꯤ ꯅꯪꯁꯨ ꯇꯦꯛꯇ ꯀꯥꯏꯗ ꯌꯧꯔꯛꯂꯕꯅꯤꯅꯅꯦ ꯐꯔꯦ ꯃꯇꯨꯡꯗꯗꯤ ꯑꯩꯈꯣꯏ ꯆꯦꯛꯁꯤꯟꯁꯤ ꯑꯁꯤꯒꯨꯝꯕ ꯊꯧꯗꯣꯛꯁꯦ ꯊꯣꯛꯇꯅꯅꯕ ꯑꯩꯈꯣꯏꯁꯨ ꯑꯃꯨꯛ ꯆꯠꯂꯨꯈꯤꯒꯦ ꯑꯃꯥꯏꯕ ꯆꯥꯎꯕꯁꯨ ꯐꯔꯦ ꯃꯌꯥꯝꯁꯨ ꯆꯠꯄꯤꯔꯣ ꯍꯥꯏꯗꯨꯅ ꯏꯃꯨꯡꯗ ꯆꯪꯗꯨꯅ ꯊꯣꯡ ꯑꯗꯣ ꯂꯣꯟꯁꯤꯟꯈꯤꯔꯝꯃꯤ ꯑꯗꯨꯕꯨ ꯁꯥꯐꯕꯗꯤ ꯑꯃꯥꯏꯕ ꯆꯥꯎꯕꯒꯤ ꯉꯁꯤꯒꯤ ꯃꯑꯣꯡ ꯃꯇꯧ ꯑꯗꯨꯗ ꯃꯁꯥꯗ ꯆꯤꯡꯅꯕ ꯀꯌꯥ ꯑꯃꯗꯤ ꯐꯥꯎꯔꯝꯃꯤ ꯅꯨꯃꯤꯗꯥꯡꯒꯤ ꯃꯇꯝꯅꯤ ꯁꯥꯐꯕꯒꯤ ꯅꯨꯄꯤ ꯏꯕꯦꯝꯆꯥ ꯆꯥꯛ ꯊꯣꯡꯗꯨꯅ ꯂꯩꯔꯝꯃꯤ ꯇꯟꯖꯥꯗꯨꯗ ꯁꯥꯐꯕꯅ ꯅꯨꯄꯤ ꯀꯔꯤ ꯌꯦꯟꯁꯥꯡ ꯊꯣꯡꯂꯤꯅꯣ ꯑꯉꯥꯡꯗꯤ ꯇꯨꯝꯈ꯭ꯔꯕ꯭ꯔꯣ ꯏꯕꯦꯝꯆꯥꯅ ꯃꯈꯣꯏ ꯃꯄꯥ ꯀꯣꯕꯤ ꯊꯣꯡꯒꯦ ꯑꯉꯥꯡꯁꯨ ꯇꯨꯝꯈ꯭ꯔꯦ ꯅꯤꯡꯉꯥꯏ ꯇꯧꯈꯩ ꯇꯧꯔꯝꯂꯒ ꯀꯩꯗꯧꯔꯒꯦ ꯉꯁꯤꯗꯤ ꯊꯦꯡꯅ ꯍꯜꯂꯛꯏꯁꯤꯅ ꯑꯋꯥꯡꯒꯤ ꯏꯇꯥꯎ ꯊꯣꯏꯕꯒꯤꯅꯦ ꯊꯕꯛ ꯁꯨꯕꯒꯤ ꯁꯦꯜꯗꯣ ꯂꯧꯔꯨꯕꯅꯤ ꯃꯗꯨꯗꯅꯦ ꯉꯁꯤꯗꯤ ꯈꯔ ꯊꯦꯡꯗꯣꯛꯈ꯭ꯔꯦ ꯇꯟꯖꯥꯗꯨꯗ ꯃꯈꯣꯏꯒꯤ ꯊꯣꯡꯒꯥꯜꯗ ꯍꯨꯏꯁꯨ ꯀꯟꯅ ꯀꯟꯅ ꯈꯣꯡꯂꯛꯂꯝꯃꯤ ꯀꯔꯤꯅꯣ ꯍꯨꯏꯁꯤꯡꯁꯤꯅ ꯑꯣꯟꯊꯣꯛꯅ ꯀꯟꯅ ꯈꯣꯡꯂꯤꯁꯤꯕꯣ ꯈꯪꯗ꯭ꯔꯦꯗ ꯑꯩꯗꯤꯅꯦ ꯏꯁꯥꯁꯦ ꯄꯥꯕꯨ ꯄꯥꯈꯠꯂꯤ ꯅꯨꯄꯤ ꯈꯪꯗ꯭ꯔꯦ ꯈꯨꯜꯁꯦ ꯀꯔꯤꯕꯨ ꯊꯣꯛꯂꯒꯕ ꯑꯩꯈꯣꯏꯒꯤ ꯏꯆꯥꯁꯦ ꯊꯥ 9 ꯁꯨꯕꯗꯁꯨ ꯉꯥꯏꯔꯤ ꯍꯟꯗꯛꯁꯦ ꯆꯍꯤ ꯐꯥꯗ꯭ꯔꯤꯕ ꯑꯉꯥꯡ ꯉꯥꯛꯇꯁꯨꯅꯦ ꯃꯤꯁꯤ ꯃꯤꯅꯥ ꯊꯣꯛꯂꯤ ꯇꯧꯔꯤꯁꯦ ꯑꯩꯈꯣꯏ ꯃꯄꯥ ꯑꯩꯈꯣꯏꯒꯤ ꯏꯆꯥꯁꯦ ꯑꯗꯨꯝꯅ ꯐꯠꯇ ꯅꯨꯡꯗ ꯊꯣꯛꯂꯕꯗꯤ ꯑꯩꯗꯤ ꯏꯆꯥ ꯌꯥꯎꯗꯅ ꯍꯤꯡꯕꯗꯤ ꯉꯝꯃꯣꯏ ꯑꯁꯤ ꯍꯥꯏꯗꯅ ꯃꯄꯤꯔꯥꯗꯨ ꯆꯦꯜꯂꯛꯂꯝꯃꯤ ꯁꯥꯐꯕꯅ ꯌꯥꯔꯤꯁꯤ ꯅꯨꯄꯤ ꯀꯥ ꯍꯦꯟꯕ ꯋꯥꯈꯜ ꯈꯟꯖꯤꯜꯂꯨꯅꯨ ꯆꯥꯛꯇꯣ ꯊꯤꯔꯣ ꯆꯥꯅꯅꯕ ꯇꯧꯔꯁꯤ ꯑꯁꯤ ꯍꯥꯏꯗꯨꯅ ꯃꯥꯒꯤ ꯅꯨꯄꯤꯒꯤ ꯃꯕꯨꯛꯅꯤꯡꯗꯣ ꯊꯦꯝꯖꯤꯟꯕꯤꯔꯝꯃꯤ ꯏꯕꯦꯝꯆꯥ ꯍꯣꯏ ꯍꯥꯏꯗꯨꯅ ꯆꯥꯛ ꯑꯗꯨ ꯊꯤꯗꯨꯅ ꯄꯨꯟꯅ ꯆꯥꯃꯤꯟꯅꯔꯝꯃꯤ ꯑꯍꯤꯡꯒꯤ ꯃꯇꯝꯅꯤ ꯃꯤꯆꯤꯛ ꯃꯤꯔꯥꯎꯈꯣꯜ ꯇꯥꯗ꯭ꯔꯕ ꯃꯇꯝ ꯑꯗꯨꯗ ꯈꯨꯜ ꯑꯁꯤꯗ ꯂꯩꯕ ꯊꯣꯏꯕꯒꯤ ꯌꯨꯝꯒꯤ ꯌꯦꯅꯈꯥꯗ ꯀꯅꯥꯒꯨꯝꯕ ꯑꯃ ꯍꯪꯒꯠ ꯍꯟꯗꯥ ꯆꯠꯇꯨꯅ ꯂꯩꯔꯤ ꯇꯟꯖꯥꯗꯨꯗ ꯊꯣꯏꯕꯒꯤ ꯄꯤꯛꯂꯤꯕ ꯃꯆꯥꯅꯨꯄꯤ ꯊꯥ 10ꯗ ꯉꯥꯏꯔꯤꯕ ꯑꯗꯣ ꯀꯟꯅ ꯀꯞꯂꯛꯂꯝꯃꯤ ꯊꯣꯏꯕꯅ ꯅꯨꯄꯤ ꯍꯧꯒꯠꯂꯣ ꯑꯉꯥꯡꯗꯣ ꯑꯝꯇ ꯊꯦꯝꯃꯨꯅꯦ ꯊꯣꯏꯕꯒꯤ ꯅꯨꯄꯤ ꯂꯤꯟꯊꯣꯏꯅ ꯅꯪꯗꯤ ꯊꯦꯝꯕ ꯌꯥꯔꯝꯃꯣꯏ ꯀꯔꯤꯅꯣ
Isa Thoibi nangna asuk kana kaplibasina si tooba asi haidana machabu kapat themlami adubo fana kana themlabaso angang adu kapade sunglep leplamdi karino masige gangsibo tongo tumningbasida unthokpanida wa asi haidana kapanba aduda haugatuna yumyai kada machabu manangada pot poduna kapliba adu themlami adubo angang adudi kanna adumag kaptuna leirami Linthoi machabu amuk pamduda themlami tanja aduda mapa lomdaso magi machana kapliba aduga chapmana baba tauda angang amana kapagi khonjol adu taraklami Linthoi ingagak na mathada konduda pamliba machada amuk ye kanano mapanda kapliba angang asina haiduna masada angakpa amadi faurami tanja aduda magi macha apikpa ado kapade khara leplammi matam aduda mapanda angang kana kaplamba aduso lepkirami tanja aduda makoige mangonda huigomba amana lebak khotpagi makhol ama taraklami Lingthoina karino mangonda lebak khotlisina karaidagi huinuni onthokna phatkidreda leikai huisingse amukta tantho ulugi khanduna thong ado hangdoktuna mapanda tholaktuni yenglami adumna yengluba matamda hausida huina lebak khotpagi makhol takiba ado karisu tawda leirami Lingthoina karino ne aiba hausida takiba makhol aduba wakhaloina male asi khandana imongda changi haina hek tobaga angang magi khonjalda ima haina kana kauruklami Linthoi magi macha marol thoktriba adana kauruklibai khanduna masadu yamna ngakna machada munni yenglami adamna yenglaba matamda magi macha ado isisina tumduna leirami matam aduda magi tungdagi ima haina amuk kauruklami Linthoi tunglomda onthokduna yenglaba matamda mapi thongdaba angang ama akiba saktamda mamita iraw launa leptuna leirami Linthoi akiba saktam adu ubada ima haina imungda chensinduna thong adu kana thingjilami Thoiba sumaki nupina kana laukibagi khonjal adu taraduna haugatuna dobe kaidorage asi haiduna changsenduna hanglami Linthoi fakhatna machabu chetna konduna tasenduna makut adu tunglomda thillami dobe kaidorage hayuse angal dopiro asi haiduna machadu laurami tanja aduda makoigi thongda angang khara kanna kaptuna thong adu thilaklami Thoiba sumatau aduda masada angakpa phaududa kanaro haiduna thong adubu hangtoke haida tawrami Linthoi pakhatna makhoi mapa thongse hangano ayamna ki jeye asi haiduna kaplami Thoiba su ngasigi matau asida karino ngasigi tawriba matau asida angakpa do faurami Yarse nupi ai leiribasidi karisuki gano law tumurasi asi haiduna makhoi anido tumpachaglammi adubu Linthoi di masado kibana tum thavadi yaramdi asumna kina ahing aduso loikirami mathangi numitani thoibadi ngana hagatuna majin maya sengdoktuna sumang thilong wai sit chelngami tanjada imungdagi magi nupina kaptuna kana lauraklami makhoi mapa isa se karino mataukhre amukta lao asi haiduna Linthoi masado pakhatpana kaplaklam thoiba pakhatna dupi kaidorage asi hangduda imongda chensinduna yenglammi matam aduda uri magi nupina pikliba macha adubo konduna imagi ibungo imari manglidana karino ichana tawribasibo asi haiduna yamna kaplammi thoiba magi nupina tawramliba matau aduda masada chingluba phawduna karino bi isa kaidorage wa asi haiduna bacha adubo pamkhatuna pamlammi adumna pamduna yengluba matamda pikliba tha tara subada ngairiba macha ado taibangpal thadokuna hakchang polangkhak ngaiduna leirami thoiba machagi oiramliba matau aduda thamoi sokna ipagi sana isara tawramliba matau sibu karino ha karino asi haiduna penda kaplami asumna makhoi anina kappa law khongba aduda leikai adugi mi kaiso chensinaraktuna angang asiba adubu yengnarami Kulaikai asya thoibagi machanupa apikpa ado sire haibagi pau ado wa launarami saphabasu thoibagi macha sire haibagi pau tabada angang adugi mathau magam pangthokpa yawbu chetlami asam nupa khara angang asiba adubu chaphu amada haptuna nupa kharana khulgi umangda puduna phumsilami
Numidangi matamni. Ibemsa masa apikpa adubu phamungda sumdana leirami. Matam aduda mapandagi. Nubi, ehele, thungsang to o. Asi haidana thongdu thilaklami. Ibemsana. Lae, ngihakta biramo. Asi haidana macha adubu phajab subsin biduna. Londuna leiriba thong adubu hangdoklami. Kaino, asuk thengnan biraisibo. Agang apikpa sigay tumta lehawi haiba. Khangbiri binatro. Aisu nganadi halake dawbani. Adubu itaw thoibagi matawdo. Nungaitaduna. Aina khara wakhal chawthoknabane thimjinberambani. Adubu makhoi mapa angang adubu mataw karamna leitribazano. Anaye ka yawbazalaba. Nubi angang du kari sunaba nati hai. Marang ahing makhoigi yumgi mapanda angang ado puthokluba Maduda angang adugini thawaido lai fatabana lahawba oiramale. Kaino haisiba haujibu kadaidagi laitinno aidigi bugi jareda tawrisi. Khangdrida nubi aikoigi jasu ningthijana sena ngasi thokliba thaudukse aikoida thokloi haiba tamagamba nateko. Makhoi mapa aide adumna icha kainabagadi ngamoi. Se phare nubi wakaldo ka hena khanjangena aisu wari pothana batawrsi. Asi haidana matai manawdo tumba changlami. Ahingi matamni michik miracle tadraba matam aduda khul asigi umang manungda wangjing wangba amuba amba sum changsenduna angang asiba phumliba adubu hogaiduna angang adubu lawduna mafam khangda mangkhirami. Samda ahingi matam aduda khul asida mama machada leiba yamna ngawshinaba tomsaugi imungda kana pochei lang khaiduna yu thaksenduna tomchongna ngangi. Laikai asida ngawsinaba yu thaksenduna he apokpi mamabu otpi neibiba hubiba yamdagi tanthokpa yamna toina tawrami. Tomchongna aina sel piyo haiba natro yu thaknaba sel phawba piyo haiba phawba piba ngamdaba nangbo karamba mamano. Tomchaugi mama Radhana ibunga ngasigidi thengiba nangbu tummoba ima hayingne khulang kumbagi seldo isata soidana pigeba. Yari ei chak sari chak puthuro. Radhana hoi hoi imane chak putho piragi. Ase haidana polangna kupliba ningthijana thidana thamlaba chak adubu puthoraktuna se charosi. Ase haidana chak to pirami. Tomchau makuto hamdana chak adubu chage haiduna yengluba matamda insang ado hangam thongba oiduna leirami. Thabakti sungsu sudana ahawbati chaningba tomchau hangam thonglangba ado saulingna sak adubu langkhaiduna sibu kanana chanabano ha aina yen thongama haiba natro ngasai. Radha machagi matau aduda ahal oirakpagi masa sonjilakpaga machada wa kana haiba ngamjada kina se ibunga saurano ima sel litabagini ichana chaningba yendo thongdri hayeng sel phanglakandane ima soidana thongge. Tomchau sauna chalo nang yum sida lebe yaroi wa ase haidana mamage khuiraba makut khudang ado paiduna mapalomda chingduna puduna tawrami. Radha kaptuda ibunga se image khudang se thado ho imada adumna tawganu fate ase haidana thongjin aduda paiduna makut aduna yananna batawrami. Nang yum sidane lebe yaroi karigi phattaba ipana thambiramba aigi yumni nang lebe yaroi ase haidana mapanda laktuna chingthoklaga imungda sangkhiduna thongdo lonsan khirami. Radha kaptuda imagi bunga nangse onthongda phattidako nangbu hek tha tara nakpuduna pokliba nama aibu minungsi phawba ngamda ase haidana kaplami tanjaduda amuk adaida lerono nathwaido mangningdrabadine aina mapan tholakpa matamdane leiramlabadi nathwaido mangi khanguna. Machage kallaba sarai miot minaida khangba ngamdrabi Radha mapi lepta sinthaduna sumangda leiriba mallaba sangoi adugi kachinda masa ado ingbaga mallaba phi aduga masa ado tasenduna leirami. Samdana imongda tomsau tumduna leiringai tanjaduna mapandagi kanagumba amana thong kanak kana namro e thilaklami. Tomchau thong hanjin thilakpa aduda mikap thoklaklami. Tomchau thong thilakhiba ado mama oiraboi khadana
ꯑꯩꯅ ꯆꯠꯈ꯭ꯔꯥꯕ ꯅꯠꯇ꯭ꯔꯣ ꯅꯊ꯭ꯋꯥꯏꯗꯣ ꯃꯥꯡꯅꯤꯡꯉꯕ ꯅꯪ ꯌꯥꯝ ꯊꯨꯅ ꯆꯠꯍꯧꯔꯣꯀꯣ ꯑꯗꯨꯕꯨ ꯃꯥꯅ ꯐꯅ ꯂꯥꯎ ꯈꯣꯡ ꯇꯧꯔꯕꯁꯨ ꯊꯣꯡ ꯑꯗꯣ ꯃꯄꯥꯟꯗꯒꯤ ꯂꯦꯞꯇꯕꯤ ꯍꯟꯖꯤꯟ ꯍꯟꯖꯤꯟ ꯊꯤꯜꯂꯛꯂꯝꯃꯤ ꯇꯣꯝꯆꯧ ꯑꯗꯨꯅ ꯇꯧꯔꯛꯄ ꯑꯗꯨꯗ ꯁꯥꯎꯅꯤꯡꯅ ꯂꯩꯔꯝꯃꯣ ꯈꯪꯒꯅꯤꯕ ꯅꯪ ꯑꯁꯤ ꯍꯥꯏꯗꯨꯅ ꯄꯨꯛ ꯍꯧꯒꯠꯇꯨꯅ ꯊꯣꯡ ꯑꯗꯣ ꯍꯥꯡꯗꯣꯛꯂꯨꯕ ꯃꯇꯝꯗ ꯃꯃꯥꯒ ꯁꯕꯥꯜ ꯆꯞ ꯃꯥꯟꯅꯕꯤ ꯅꯨꯄꯤ ꯑꯃ ꯁꯨꯃꯥꯡꯗ ꯂꯦꯞꯇꯨꯅ ꯂꯩꯔꯤꯕ ꯑꯗꯣ ꯎꯔꯝꯃꯤ ꯑꯩꯅ ꯅꯪ ꯆꯠꯈ꯭ꯔꯣ ꯍꯥꯏꯕ ꯅꯠꯇ꯭ꯔꯣ ꯂꯩꯔꯝꯃꯣ ꯅꯪ ꯈꯪꯒꯅꯤ ꯑꯁꯤ ꯍꯥꯏꯗꯨꯅ ꯂꯦꯞꯂꯤꯕ ꯅꯨꯄꯤ ꯑꯗꯨꯒꯤ ꯃꯅꯥꯛꯇ ꯆꯪꯁꯤꯜꯂꯝꯃꯤ ꯑꯗꯨꯅ ꯆꯪꯁꯤꯜꯂꯕ ꯃꯇꯝꯗ ꯅꯨꯄꯤ ꯑꯗꯣ ꯀꯔꯤꯁꯨ ꯍꯥꯏꯗ ꯇꯨꯃꯤꯟꯅ ꯊꯣꯡꯒꯥꯜꯂꯣꯝꯗ ꯊꯣꯛꯈꯤꯔꯝꯃꯤ ꯇꯣꯝꯆꯧꯗꯤ ꯃꯃꯥꯅꯤ ꯈꯟꯗꯨꯅ ꯅꯪ ꯆꯠꯈ꯭ꯔꯣ ꯍꯥꯏꯕ ꯅꯠꯇ꯭ꯔꯣ ꯍꯥ ꯑꯩꯅ ꯅꯪꯕꯨ ꯆꯠꯈ꯭ꯔꯣ ꯍꯥꯏꯕ ꯅꯠꯇ꯭ꯔꯕ ꯑꯁꯤ ꯍꯥꯏꯗꯨꯅ ꯅꯨꯄꯤ ꯑꯗꯨꯅ ꯆꯠꯈꯤꯕ ꯑꯗꯣ ꯏꯅꯗꯨꯅ ꯊꯣꯡꯒꯥꯜꯂꯣꯝꯗ ꯊꯣꯛꯈꯤꯔꯝꯃꯤ ꯉꯁꯥꯏꯗꯒꯤ ꯇꯧꯅꯔꯤꯕ ꯃꯇꯧ ꯑꯗꯣ ꯔꯥꯙꯥꯗꯤ ꯁꯪꯒꯣꯏꯒꯤ ꯀꯥꯆꯤꯟꯗꯨꯗꯒꯤ ꯏꯉꯛꯉꯛꯅ ꯌꯦꯡꯗꯨꯅ ꯀꯔꯤ ꯃꯇꯧꯅ ꯇꯧꯔꯤꯕ ꯃꯇꯧ ꯑꯁꯤꯗꯤ ꯈꯟꯗꯨꯅ ꯃꯁꯥꯗ ꯑꯀꯤꯕ ꯐꯥꯎꯔꯝꯃꯤ ꯁꯣꯝꯗꯅ ꯇꯣꯝꯆꯧ ꯊꯣꯡꯒꯥꯜꯂꯣꯝꯗ ꯅꯨꯄꯤ ꯑꯗꯨꯒꯤ ꯃꯇꯨꯡ ꯑꯁꯨꯝ ꯇꯥꯟꯅꯗꯨꯅ ꯆꯠꯂꯝꯕꯗꯒꯤ ꯅꯨꯄꯤ ꯑꯗꯣ ꯃꯐꯝ ꯈꯪꯗ ꯃꯥꯡꯈꯤꯔꯝꯃꯤ ꯇꯣꯝꯆꯧꯅ ꯀꯔꯥꯏꯗ ꯂꯩꯈ꯭ꯔꯦ ꯌꯨꯝꯗ ꯂꯥꯛꯈꯤꯁꯅꯨ ꯈꯪꯒꯅꯤ ꯑꯁꯤ ꯍꯥꯏꯗꯨꯅ ꯃꯌꯨꯝꯂꯣꯝꯗ ꯑꯃꯨꯛ ꯆꯪꯂꯛꯂꯝꯃꯤ ꯇꯣꯝꯆꯧꯅ ꯊꯣꯡꯒꯥꯜꯂꯣꯝꯗ ꯆꯪꯂꯛꯄ ꯃꯇꯝꯗ ꯃꯥꯒꯤ ꯃꯇꯨꯡꯗ ꯃꯐꯤ ꯊꯣꯡꯗ꯭ꯔꯕ ꯁꯛꯐꯝ ꯈꯥꯏꯔꯕ ꯑꯉꯥꯡ ꯈꯔ ꯑꯀꯤꯕ ꯃꯇꯧꯗ ꯃꯥꯒꯤ ꯇꯨꯡꯗ ꯏꯅꯔꯛꯂꯤꯕ ꯁꯪꯒꯣꯏꯗ ꯇꯥꯁꯤꯟꯗꯨꯅ ꯐꯝꯂꯤꯕ ꯔꯥꯙꯥꯅ ꯎꯔꯝꯃꯤ ꯇꯧꯔꯤꯕ ꯃꯇꯧ ꯑꯗꯨꯗ ꯔꯥꯙꯥ ꯉꯛꯅ ꯀꯔꯤꯅꯣ ꯑꯩꯅ ꯎꯔꯤꯕꯁꯤꯡꯁꯤꯕꯨ ꯀꯔꯤꯅꯣ ꯈꯟꯗꯨꯅ ꯃꯁꯥꯗꯣ ꯀꯤꯕꯅ ꯂꯣꯏꯔꯝꯃꯤ ꯁꯣꯝꯗꯅ ꯏꯃꯨꯡꯗ ꯇꯣꯝꯆꯧ ꯇꯨꯝꯂꯒꯦ ꯍꯥꯏꯗꯨꯅ ꯀꯥꯡꯈꯜ ꯑꯗꯨ ꯍꯦꯛ ꯍꯥꯏꯗꯣꯛꯂꯛꯄꯒ ꯐꯃꯨꯡ ꯃꯌꯥꯏ ꯑꯗꯨꯗ ꯁꯛꯇꯝ ꯀꯥꯏꯔꯕ ꯑꯉꯥꯡ ꯑꯃ ꯐꯝꯗꯨꯅ ꯃꯃꯤꯠꯇꯣ ꯂꯥꯎꯅ ꯄꯥꯡꯊꯣꯛꯇꯨꯅ ꯌꯦꯡꯗꯨꯅ ꯂꯩꯔꯝꯃꯤ ꯇꯣꯝꯆꯧ ꯃꯇꯧ ꯑꯗꯨ ꯎꯕꯗ ꯈꯪꯄ꯭ꯔꯦꯛ ꯈꯪꯅ ꯏꯃꯥ ꯍꯥꯏꯗꯨꯅ ꯀꯟꯅ ꯂꯥꯎꯔꯝꯃꯤ ꯃꯇꯝ ꯑꯗꯨꯗ ꯃꯥꯒꯤ ꯇꯨꯡꯗꯒꯤ ꯑꯉꯥꯡ ꯑꯃꯅ ꯐꯟ ꯆꯣꯡꯈꯠꯂꯛꯇꯨꯅ ꯃꯈꯧꯔꯤ ꯑꯗꯣ ꯃꯦꯜꯂꯛꯂꯝꯃꯤ ꯇꯣꯝꯆꯧ ꯀꯤꯕꯒ ꯄꯥꯈꯠꯄꯒ ꯏꯃꯥ ꯑꯩꯕꯨ ꯑꯃꯨꯛꯇ ꯀꯟꯕꯤꯌꯨ ꯑꯩ ꯁꯤꯗꯧꯔꯦ ꯍꯥꯏꯗꯨꯅ ꯏꯃꯨꯡꯗꯨꯗ ꯀꯣꯏꯂꯥꯎ ꯂꯥꯎꯔꯝꯃꯤ ꯁꯣꯝꯗ ꯁꯪꯒꯣꯏꯗ ꯂꯩꯔꯤꯕ ꯔꯥꯙꯥꯁꯨ ꯃꯆꯥꯅ ꯀꯟꯅ ꯂꯥꯎꯔꯤꯕ ꯑꯗꯣ ꯇꯥꯔꯛꯂꯝꯃꯤ ꯐꯅ ꯐꯠꯇ꯭ꯔꯕ ꯑꯣꯏꯔꯕꯁꯨ ꯔꯥꯙꯥ ꯃꯆꯥ ꯀꯧꯕꯅꯤꯅ ꯃꯆꯥꯅ ꯑꯗꯨꯝꯅ ꯂꯥꯎꯔꯛꯄ ꯑꯗꯨꯗ ꯄꯥꯈꯠꯅ ꯏꯕꯨꯡꯉꯣ ꯏꯁꯥ ꯀꯩꯗꯧꯔꯒꯦ ꯑꯁꯤ ꯍꯥꯏꯗꯨꯅ ꯃꯥꯡꯒꯣꯟꯗ ꯆꯦꯟꯁꯤꯟꯗꯨꯅ ꯊꯣꯡ ꯑꯗꯨꯕꯨ ꯊꯤꯜꯂꯝꯃꯤ ꯏꯃꯨꯡꯗꯨꯅ ꯇꯣꯝꯆꯧ ꯑꯉꯥꯡ ꯁꯣꯏꯔꯤꯟꯁꯤꯡ ꯑꯗꯨꯒꯤ ꯐꯠꯇ꯭ꯔꯕ ꯊꯋꯥꯏꯁꯤꯡ ꯑꯗꯨꯅ ꯀꯣꯏꯁꯤꯟꯗꯨꯅ ꯊꯋꯥꯏ ꯂꯧꯔꯝꯃꯤ ꯔꯥꯙꯥ ꯃꯆꯥꯅ ꯂꯥꯎꯕꯒꯤ ꯈꯣꯟꯖꯦꯜ ꯇꯥꯔꯕ ꯑꯗꯨꯗ ꯄꯥꯈꯠꯅ ꯏꯕꯨꯡꯉꯣ ꯊꯣꯡꯁꯦ ꯍꯥꯡꯉꯣ ꯊꯣꯡ ꯍꯥꯡꯉꯣ ꯊꯤꯟꯕꯒ ꯃꯇꯣꯝꯇ ꯊꯣꯡ ꯑꯗꯣ ꯍꯥꯡꯇꯣꯔꯛꯂꯝꯃꯤ ꯔꯥꯙꯥ ꯄꯥꯈꯠꯅ ꯏꯃꯨꯡꯗ ꯆꯪꯁꯤꯟꯗꯨꯅ ꯏꯕꯨꯡꯉꯣ ꯑꯁꯤ ꯍꯥꯏꯗꯨꯅ ꯀꯧꯗꯨꯅ ꯃꯆꯥꯒꯤ ꯀꯥꯗ ꯆꯪꯗꯨꯅ ꯌꯦꯡꯂꯝꯃꯤ ꯑꯗꯨꯝꯅ ꯌꯦꯡꯂꯛꯄ ꯃꯇꯝꯗ ꯎꯔꯤ ꯃꯆꯥꯅꯨꯄꯥꯅ ꯂꯩꯃꯥꯏꯗ ꯇꯥꯗꯨꯅ ꯍꯦꯛ ꯎꯕꯗ ꯑꯀꯤꯕ ꯐꯪꯂꯕ ꯑꯉꯥꯡ ꯈꯔ ꯏꯀꯣꯏ ꯀꯣꯏꯅ ꯆꯠꯇꯨꯅ ꯂꯩꯔꯝꯂꯤꯕ ꯑꯗꯣ ꯔꯥꯙꯥ ꯂꯩꯔꯝꯂꯤꯕ ꯃꯇꯧ ꯑꯗꯨ ꯎꯕꯗ ꯃꯁꯥ ꯄꯨꯝꯕ ꯄꯥꯈꯠꯅ ꯏꯃꯥ ꯍꯥꯏꯗꯨꯅ ꯂꯥꯎꯗꯨꯅ ꯃꯄꯥꯟꯂꯣꯝꯗ ꯆꯦꯟꯊꯣꯛꯀꯦ ꯍꯥꯏꯅ ꯇꯧꯔꯝꯃꯤ ꯇꯟꯖꯥꯗꯨꯗ ꯃꯐꯤ ꯊꯣꯡꯗ꯭ꯔꯕ ꯑꯉꯥꯡ ꯐꯠꯇ꯭ꯔꯕ ꯊꯋꯥꯏꯁꯤꯡ ꯑꯗꯨꯅ ꯔꯥꯙꯥꯕꯨꯁꯨ ꯌꯣꯝꯁꯤꯟꯗꯨꯅ ꯈꯨꯗꯛ ꯑꯗꯨꯗ ꯊꯋꯥꯏ ꯂꯧꯔꯝꯃꯤ ꯑꯁꯨꯝꯅ ꯑꯍꯤꯡ ꯑꯁꯤꯗ ꯃꯃꯥ ꯃꯆꯥ ꯑꯅꯤꯃꯛ ꯑꯔꯣꯏꯕ ꯁꯣꯔ ꯍꯣꯟꯈꯤꯔꯝꯃꯤ ꯃꯊꯪꯒꯤ ꯅꯨꯃꯤꯠꯇꯅꯤ ꯈꯨꯜ ꯑꯁꯤꯗ ꯔꯥꯙꯥꯒ ꯇꯣꯝꯆꯧꯒ ꯃꯃꯥ ꯃꯆꯥ ꯄꯨꯟꯅ ꯁꯤꯗꯨꯅ ꯂꯩꯔꯝꯂꯦ ꯍꯥꯏꯗꯨꯅ ꯎꯍꯥꯋꯥ ꯂꯥꯎꯔꯝꯃꯤ ꯑꯣꯏꯔꯝꯂꯤꯕ ꯃꯇꯧ ꯑꯁꯤꯗ ꯈꯨꯜ ꯑꯁꯤꯗ ꯂꯩꯔꯤꯕ ꯃꯤꯑꯣꯏꯁꯤꯡ ꯑꯉꯛꯄ ꯐꯥꯎꯗꯨꯅ ꯁꯤꯗꯨꯅ ꯂꯩꯔꯝꯂꯤꯕ ꯃꯇꯧ ꯑꯁꯤꯗ ꯑꯀꯤꯕ ꯐꯥꯎꯔꯝꯃꯤ ꯑꯁꯨꯝꯅ ꯂꯩꯀꯥꯏ ꯃꯤꯌꯥꯝ ꯆꯪꯗꯨꯅ ꯔꯥꯙꯥꯒꯤ ꯃꯃꯥ ꯃꯆꯥꯒꯤ ꯑꯔꯣꯏꯕ ꯃꯊꯧ ꯃꯉꯝꯁꯨ ꯄꯥꯡꯊꯣꯛꯂꯝꯃꯤ ꯍꯟꯗꯛ ꯇꯣꯏꯅ ꯊꯣꯛꯂꯤꯕ ꯑꯀꯤꯕ ꯐꯪꯂꯕ ꯃꯤꯁꯤ ꯃꯤꯅꯥ ꯑꯁꯤꯗ ꯈꯨꯜ ꯑꯁꯤꯗ ꯂꯩꯔꯤꯕ ꯃꯤꯑꯣꯏꯁꯤꯡ ꯅꯨꯃꯤꯠ ꯍꯦꯛ ꯇꯥꯔꯛꯄꯒ ꯃꯄꯥꯟꯗ ꯊꯣꯛꯇꯅ ꯑꯗꯨꯃꯛ ꯊꯦꯡꯉꯗ ꯐꯥꯎꯕ ꯆꯠꯅꯈꯤꯔꯝꯗꯦ ꯅꯨꯡꯊꯤꯜꯒꯤ ꯃꯇꯝꯅꯤ ꯈꯨꯜ ꯑꯁꯤꯗ ꯂꯩꯕ ꯂꯣꯌꯥꯒꯤ ꯃꯆꯥꯅꯨꯄꯥ ꯂꯥꯟꯉꯟꯕ ꯁꯨꯃꯥꯡꯗ ꯅꯨꯡꯊꯤꯜꯒꯤ ꯅꯨꯃꯤꯠ ꯆꯞ ꯌꯨꯡꯕ ꯃꯇꯝ ꯑꯗꯨꯗ ꯁꯥꯟꯅꯗꯨꯅ ꯂꯩꯔꯝꯃꯤ ꯇꯟꯖꯥꯗꯨꯗ ꯂꯣꯌꯥꯒꯤ ꯅꯨꯄꯤ ꯊꯥꯔꯤꯛꯅ ꯏꯕꯨꯡꯉꯣ ꯅꯪꯕꯨ ꯋꯥꯔꯅꯤꯅꯦ ꯅꯨꯡꯁꯥꯅꯒ ꯃꯔꯣꯜ ꯑꯃ ꯁꯥꯕꯅꯦ ꯂꯥꯛꯑꯣ ꯃꯥꯡꯒꯣꯟ ꯑꯁꯤꯗꯅꯦ ꯑꯣꯏꯅ ꯁꯥꯟꯅꯔꯨ ꯂꯥꯛꯑꯣ ꯏꯆꯥꯁꯤꯗꯤ ꯑꯉꯥꯡ ꯑꯗꯨꯅ ꯏꯃꯥ ꯑꯩ ꯀꯩꯁꯨ ꯋꯥꯗꯦꯕꯗ ꯉꯥꯏꯍꯥꯛꯇꯪꯒꯅꯦ ꯁꯥꯟꯅꯈꯤꯒꯦ ꯑꯁꯤ ꯍꯥꯏꯗꯨꯅ ꯕꯣꯜ ꯑꯗꯨ ꯀꯥꯎꯗꯨꯅ ꯁꯥꯟꯅꯔꯤ ꯑꯗꯨꯗꯤꯅꯦ ꯏꯃꯥ ꯃꯅꯤꯡꯗ ꯐꯤ ꯁꯨꯈꯤꯒꯦ ꯉꯥꯏꯍꯥꯛ ꯁꯥꯟꯅꯔꯒ ꯄꯣꯊꯥꯔꯨ ꯂꯥꯛꯎꯀꯣ ꯑꯁꯤ ꯍꯥꯏꯗꯨꯅ ꯃꯅꯤꯡꯂꯣꯝꯗ ꯐꯤꯔꯣꯟ ꯈꯔ ꯄꯥꯏꯗꯨꯅ ꯆꯠꯈꯤꯔꯝꯃꯤ ꯁꯣꯝꯗꯅ ꯑꯉꯥꯡ ꯑꯗꯨ ꯁꯨꯃꯥꯡꯗ ꯃꯇꯣꯝꯇ ꯁꯥꯟꯅꯗꯨꯅ ꯂꯩꯔꯝꯃꯤ ꯇꯟꯖꯥ ꯑꯗꯨꯗ ꯃꯃꯤ ꯁꯥꯃꯤ ꯑꯉꯥꯡ ꯑꯃꯒꯤ ꯈꯣꯟꯖꯦꯜꯗ ꯂꯥꯛꯑꯣ ꯑꯩꯒ ꯁꯥꯟꯅꯔꯨꯁꯦ ꯑꯁꯤ ꯍꯥꯏꯅ ꯍꯥꯏꯔꯛꯂꯝꯃꯤ ꯑꯉꯥꯡ ꯑꯗꯣ ꯕꯣꯜ ꯁꯥꯟꯅꯔꯝꯕ ꯑꯗꯨ ꯂꯦꯞꯇꯨꯅ ꯁꯨꯃꯥꯡ ꯑꯗꯨꯒꯤ ꯑꯀꯣꯏꯕꯗ ꯀꯅꯥ ꯂꯩꯒꯦ ꯍꯥꯏꯗꯨꯅ ꯀꯣꯏꯌꯦꯡ ꯌꯦꯡꯂꯝꯃꯤ ꯃꯇꯝ ꯑꯗꯨꯗ ꯎꯔꯤ
ꯃꯈꯣꯏꯒꯤ ꯊꯣꯡꯒꯥꯜꯂꯣꯝꯗ ꯑꯉꯥꯡ ꯈꯔ ꯁꯥꯟꯅꯄꯣꯠ ꯃꯈꯨꯠꯇ ꯄꯥꯏꯗꯨꯅ ꯃꯥꯕꯨ ꯂꯥꯛꯑꯣ ꯍꯥꯏꯕꯒꯨꯝꯅ ꯃꯈꯨꯠ ꯈꯠꯇꯨꯅ ꯀꯧꯔꯛꯂꯤꯕ ꯑꯗꯣ ꯑꯉꯥꯡ ꯑꯗꯨ ꯋꯥꯈꯜ ꯑꯃꯗ ꯑꯩ ꯂꯥꯛꯀꯦ ꯉꯥꯏꯈꯣ ꯁꯥꯟꯅꯁꯦ ꯑꯁꯤ ꯍꯥꯏꯗꯨꯅ ꯃꯃꯤ ꯁꯥꯃꯤ ꯎꯔꯤꯕ ꯑꯉꯥꯡꯁꯤꯡ ꯑꯗꯨꯒꯤ ꯃꯇꯨꯡꯗ ꯑꯗꯨꯃꯛ ꯏꯅꯗꯨꯅ ꯆꯠꯈꯤꯔꯝꯃꯤ ꯉꯥꯏꯍꯥꯛ ꯂꯩꯔꯒ ꯊꯥꯔꯤꯛ ꯐꯤ ꯁꯨꯕ ꯂꯣꯏꯔꯗꯨꯅ ꯁꯨꯃꯥꯡꯂꯣꯝꯗ ꯂꯥꯛꯇꯨꯅ ꯃꯆꯥꯕꯨ ꯀꯧꯔꯝꯃꯤ ꯏꯕꯨꯡꯉꯣ ꯅꯪꯕꯨ ꯀꯗꯥꯏꯗ ꯂꯩꯒꯦ ꯏꯍꯦ ꯁꯨꯃꯥꯡꯗꯁꯨ ꯂꯩꯇꯦꯅꯤ ꯑꯁꯤ ꯍꯥꯏꯗꯨꯅ ꯏꯃꯨꯡꯗ ꯆꯪꯗꯨꯅ ꯃꯆꯥꯅꯨꯄꯥ ꯂꯩꯕ꯭ꯔꯥ ꯍꯥꯏꯅ ꯌꯦꯡꯂꯨꯕ ꯃꯇꯝꯗ ꯂꯩꯔꯝꯗ꯭ꯔꯤ ꯊꯥꯔꯤꯛ ꯃꯆꯥ ꯂꯩꯔꯝꯗꯕ ꯑꯗꯨꯗ ꯄꯥꯈꯠꯅ ꯏꯕꯨꯡꯉꯣ ꯏꯕꯨꯡꯉꯣ ꯑꯁꯤ ꯀꯧꯗꯨꯅ ꯁꯨꯃꯥꯡꯂꯣꯝꯗ ꯆꯦꯟꯊꯣꯔꯛꯂꯝꯃꯤ ꯇꯟꯖꯥ ꯑꯗꯨꯗ ꯂꯣꯌꯥꯁꯨ ꯍꯜꯂꯛꯂꯝꯃꯤ ꯂꯣꯌꯥ ꯀꯩꯗꯧꯔꯒꯦ ꯅꯨꯄꯤ ꯅꯆꯥꯅꯨꯄꯥꯗꯤ ꯀꯔꯥꯏꯗ ꯑꯃꯨꯛ ꯂꯩꯈ꯭ꯔꯦ ꯃꯈꯣꯏ ꯇꯥꯃꯣ ꯅꯆꯥꯅꯨꯄꯥꯗꯣ ꯍꯧꯖꯤꯛꯇ ꯁꯨꯃꯥꯡꯗ ꯂꯩꯍꯧꯕꯅꯤ ꯑꯩꯅ ꯃꯅꯤꯡꯗ ꯐꯤ ꯁꯨꯕ ꯂꯣꯏꯔꯒ ꯊꯣꯛꯂꯛꯄꯗ ꯁꯤꯗ ꯂꯩꯔꯝꯗ꯭ꯔꯤ ꯀꯔꯤꯅꯣꯅꯦ ꯍꯥꯏꯔꯤꯁꯤꯕꯨ ꯅꯨꯄꯤ ꯈꯨꯜ ꯑꯁꯤꯗ ꯍꯟꯗꯛ ꯊꯣꯛꯂꯤꯕ ꯑꯀꯤꯕ ꯊꯧꯗꯣꯛ ꯃꯌꯥꯝꯁꯤꯒ ꯑꯩꯅ ꯑꯉꯥꯡꯗꯨ ꯅꯤꯡꯊꯤꯖꯅ ꯁꯦꯟꯅꯧ ꯍꯥꯏꯕ ꯅꯠꯇ꯭ꯔꯣ ꯅꯪꯉꯣꯟꯗ ꯑꯩꯅꯗꯤ ꯌꯨꯝꯗꯅꯦ ꯑꯗꯨꯃꯛ ꯂꯩꯗꯨꯅ ꯀꯔꯤꯁꯨ ꯆꯠꯊꯣꯛꯂꯝꯃꯣꯏ ꯈꯜꯂꯨꯕꯅꯤ ꯂꯥꯎ ꯂꯩꯀꯥꯏ ꯃꯃꯥꯟꯅꯕꯁꯤꯡꯒꯅꯦ ꯁꯥꯟꯅꯕ꯭ꯔꯥ ꯍꯥꯏꯗꯨꯅ ꯑꯝꯇ ꯌꯦꯡꯂꯨꯁꯤ ꯊꯥꯔꯤꯛꯁꯨ ꯍꯣꯏ ꯍꯥꯏꯗꯨꯅ ꯂꯩꯀꯥꯏꯒꯤ ꯌꯨꯝꯁꯤꯡꯗ ꯃꯃꯥꯟꯅꯕꯁꯤꯡꯒꯤ ꯌꯨꯝꯗ ꯆꯠꯇꯨꯅ ꯊꯤꯔꯝꯃꯤ ꯑꯗꯨꯕꯨ ꯊꯤꯕ ꯌꯥꯕ ꯊꯤꯔꯕꯁꯨ ꯅꯨꯃꯤꯠ ꯑꯁꯤ ꯇꯥꯁꯤꯜꯂꯛꯂꯕ ꯃꯇꯝ ꯐꯥꯎꯕ ꯃꯆꯥꯅꯨꯄꯥ ꯑꯗꯣ ꯀꯔꯥꯏꯗ ꯆꯠꯈ꯭ꯔꯕꯅꯣ ꯍꯥꯏꯕ ꯈꯪꯂꯝꯗꯦ ꯊꯥꯔꯤꯛ ꯃꯥꯡꯒꯣꯟꯒꯤ ꯎꯈꯣꯛ ꯇꯦꯟꯅ ꯉꯥꯗꯨꯅ ꯊꯋꯥꯏ ꯋꯥꯅ ꯏꯃꯥꯒꯤ ꯏꯕꯨꯡꯉꯣ ꯅꯪꯕꯨ ꯀꯔꯥꯏꯗ ꯂꯩꯕꯒꯦ ꯏꯃꯥ ꯏꯆꯥꯒꯤ ꯃꯁꯛ ꯎꯗꯕꯁꯦ ꯂꯩꯕ ꯉꯝꯗꯤꯌꯦ ꯑꯁꯤ ꯍꯥꯏꯗꯨꯅ ꯀꯞꯂꯝꯃꯤ ꯅꯨꯄꯤ ꯑꯩ ꯑꯃꯥꯏꯕ ꯆꯥꯎꯕꯒꯤ ꯃꯌꯨꯝꯗ ꯆꯠꯇꯨꯅꯅꯦ ꯂꯥꯏꯒ ꯆꯦꯟꯕ꯭ꯔꯥ ꯍꯥꯏꯗꯨꯅꯦ ꯑꯃꯨꯛꯇ ꯌꯦꯡꯅꯕ ꯆꯠꯂꯨꯒꯦ ꯑꯩꯁꯨ ꯂꯥꯛꯀꯦ ꯏꯆꯥꯗꯣ ꯑꯣꯖꯥ ꯃꯥꯏꯕꯗ ꯍꯥꯏꯖꯗꯨꯅ ꯐꯪꯅꯕ ꯑꯃꯨꯛꯇ ꯊꯤꯕꯤꯌꯨ ꯍꯥꯏꯖꯒꯦ ꯅꯪ ꯅꯁꯥꯗꯣ ꯋꯥꯅꯁꯨ ꯎꯔꯦ ꯏꯆꯥꯗꯣ ꯀꯩꯒꯨꯝꯕ ꯍꯜꯂꯛꯂꯕꯗꯤ ꯑꯩꯈꯣꯏ ꯑꯅꯤꯃꯛ ꯆꯠꯊꯣꯛꯂꯕꯗꯤꯅꯦ ꯌꯥꯔꯣꯏ ꯅꯪ ꯌꯨꯝꯁꯤꯗꯅꯦ ꯅꯤꯡꯊꯤꯖꯅ ꯂꯩꯔꯝ ꯑꯩ ꯆꯠꯂꯨꯈꯤꯒꯦ ꯑꯁꯤ ꯍꯥꯏꯗꯨꯅ ꯃꯥꯒꯤ ꯅꯨꯄꯥꯗꯣ ꯆꯠꯈꯤꯔꯝꯃꯤ ꯁꯣꯝꯗ ꯌꯥꯁꯛꯂꯛꯄ ꯃꯇꯝ ꯑꯗꯨꯗ ꯂꯣꯌꯥ ꯑꯃꯥꯏꯕ ꯆꯥꯎꯕꯒꯤ ꯃꯌꯨꯝꯗ ꯃꯇꯣꯝꯇ ꯂꯥꯛꯑꯝꯃꯤ ꯑꯃꯥꯏꯕ ꯆꯥꯎꯕꯒꯤ ꯃꯌꯨꯝꯒꯤ ꯁꯨꯃꯥꯡ ꯊꯦꯂꯣꯡ ꯏꯪꯈꯣꯜꯒꯤ ꯑꯀꯣꯏꯕꯗꯣ ꯄꯨꯡꯁꯣꯡ ꯁꯣꯡꯅ ꯎꯔꯝꯃꯤ ꯂꯣꯌꯥ ꯃꯇꯣꯝꯇ ꯂꯥꯛꯄꯒ ꯏꯪꯈꯣꯜ ꯑꯗꯣ ꯍꯦꯛ ꯆꯪꯕꯗ ꯃꯁꯥꯗ ꯀꯔꯤꯅꯣ ꯈꯪꯗꯕ ꯍꯩꯅꯗꯕ ꯑꯃꯗꯤ ꯑꯗꯨꯃꯛ ꯐꯥꯎꯔꯝꯃꯤ ꯂꯣꯌꯥ ꯑꯃꯥꯏꯕ ꯆꯥꯎꯕꯒꯤ ꯁꯨꯃꯥꯡꯗ ꯂꯦꯞꯇꯨꯅ ꯑꯣꯖꯥ ꯃꯥꯏꯕꯕꯨ ꯂꯩꯕ꯭ꯔꯣ ꯑꯩ ꯂꯥꯛꯏꯌꯦ ꯑꯁꯤ ꯍꯥꯏꯗꯨꯅ ꯀꯧꯔꯝꯃꯤ ꯃꯥꯅ ꯐꯅ ꯀꯟꯅ ꯀꯧꯔꯕꯁꯨ ꯀꯅꯥꯁꯨ ꯈꯨꯝꯂꯛꯇꯦ ꯑꯗꯨꯕꯨ ꯇꯟꯖꯥꯗꯨꯗ ꯏꯃꯨꯡꯗꯒꯤ ꯑꯉꯥꯡ ꯈꯔꯅ ꯀꯞ ꯂꯥꯎ ꯈꯣꯡ ꯇꯧꯕꯒꯤ ꯃꯈꯣꯜ ꯑꯗꯨ ꯇꯥꯔꯛꯂꯝꯃꯤ ꯂꯣꯌꯥ ꯃꯈꯣꯜ ꯑꯗꯨ ꯇꯥꯕꯗ ꯄꯥꯈꯠꯅ ꯀꯩꯅꯣ ꯑꯩꯅ ꯇꯥꯔꯤꯕ ꯃꯈꯣꯜꯁꯤꯡꯁꯤꯕꯣ ꯑꯁꯤ ꯈꯟꯗꯨꯅ ꯀꯔꯤꯁꯨ ꯈꯟꯊꯔꯨꯕ ꯇꯧꯗ ꯏꯃꯨꯡꯗ ꯆꯪꯂꯝꯃꯤ ꯂꯣꯌꯥ ꯏꯃꯨꯡꯗ ꯆꯪꯗꯨꯅ ꯌꯦꯡꯂꯨꯕ ꯃꯇꯝꯗ ꯍꯧꯖꯤꯛꯇ ꯑꯉꯥꯡ ꯀꯞ ꯂꯥꯎ ꯈꯣꯡꯕꯒꯤ ꯃꯈꯣꯜ ꯇꯥꯔꯝꯕ ꯑꯗꯨ ꯇꯨꯃꯤꯟꯅ ꯂꯩꯈꯤꯔꯝꯃꯤ ꯏꯃꯨꯡ ꯑꯗꯨꯁꯨ ꯄꯨꯝꯃꯝ ꯃꯝꯂꯝꯃꯤ ꯑꯃꯝꯕ ꯃꯔꯛ ꯑꯗꯨꯗ ꯂꯣꯌꯥ ꯑꯣꯖꯥ ꯑꯃꯥꯏꯕ ꯍꯥꯏꯗꯨꯅ ꯀꯣꯏꯀꯧ ꯀꯧꯔꯝꯃꯤ ꯃꯇꯝ ꯑꯗꯨꯗ ꯂꯣꯌꯥꯒꯤ ꯇꯨꯡꯗ ꯈꯨꯠ ꯑꯃꯅ ꯇꯞꯅ ꯏꯜꯂꯛꯏ ꯂꯣꯌꯥ ꯃꯇꯧ ꯑꯗꯨꯗ ꯄꯥꯈꯠꯅ ꯀꯅꯥꯅꯣ ꯍꯥꯏꯗꯨꯅ ꯏꯃꯨꯡꯗꯨꯗꯒꯤ ꯊꯣꯛꯈ꯭ꯔꯒꯦ ꯈꯟꯗꯨꯅ ꯑꯃꯝꯕ ꯃꯔꯛ ꯑꯗꯨꯗ ꯃꯄꯥꯟꯗ ꯊꯣꯛꯅꯅꯕ ꯊꯣꯡꯗꯣ ꯊꯤꯔꯝꯃꯤ ꯇꯟꯖꯥꯗꯨꯗ ꯅꯨꯄꯥ ꯑꯃꯒꯤ ꯈꯣꯟꯖꯦꯜꯗ ꯉꯥꯏꯈꯣ ꯍꯥꯏꯅ ꯍꯥꯏꯔꯛꯂꯝꯃꯤ ꯂꯣꯌꯥ ꯑꯃꯝꯕ ꯃꯔꯛ ꯑꯗꯨꯗ ꯃꯁꯛꯇꯤ ꯎꯗ ꯑꯣꯖꯥ ꯃꯥꯏꯕ꯭ꯔꯥ ꯅꯪ ꯍꯥꯏꯅ ꯍꯪꯂꯝꯃꯤ ꯃꯇꯝ ꯑꯗꯨꯗ ꯂꯣꯌꯥꯒꯤ ꯃꯈꯣꯡ ꯑꯅꯤ ꯑꯗꯨ ꯄꯥꯏꯗꯨꯅ ꯑꯃꯝꯕ ꯃꯔꯛ ꯑꯗꯨꯗ ꯆꯤꯡꯗꯨꯅ ꯄꯨꯁꯤꯟꯈꯤꯔꯝꯃꯤ ꯂꯣꯌꯥ ꯀꯤꯕꯒ ꯄꯥꯈꯠꯄꯒ ꯏꯃꯥ ꯍꯥꯏꯅ ꯀꯟꯅ ꯂꯥꯎꯖꯕ ꯅꯠꯇ ꯃꯥꯕꯨ ꯀꯟꯕꯤꯅꯕ ꯀꯅꯥꯁꯨ ꯂꯩꯔꯝꯗꯦ ꯃꯊꯪꯒꯤ ꯅꯨꯃꯤꯠꯇꯅꯤ ꯊꯥꯔꯤꯛ ꯃꯆꯥ ꯃꯥꯡꯈꯤꯕꯒ ꯃꯄꯨꯔꯣꯏꯕ ꯍꯜꯂꯛꯇꯕ ꯑꯗꯨꯗ ꯃꯁꯥ ꯑꯗꯣ ꯄꯥꯈꯠꯄꯅ ꯈꯨꯜꯒꯤ ꯑꯍꯜꯁꯤꯡ ꯇꯥꯛꯂꯝꯃꯤ ꯈꯨꯜꯒꯤ ꯑꯍꯜ ꯂꯃꯟꯁꯤꯡꯁꯨ ꯊꯥꯔꯤꯛ ꯈꯣꯏꯒꯤ ꯌꯨꯝꯗ ꯂꯥꯛꯇꯨꯅ ꯋꯥ ꯇꯥꯅꯔꯝꯃꯤ ꯑꯍꯜ ꯑꯃꯅ ꯏꯕꯦꯝꯃ ꯃꯇꯧ ꯀꯔꯝꯅꯅꯣ ꯂꯣꯌꯥꯗ ꯆꯠꯈꯤꯕꯗꯣ ꯊꯥꯔꯤꯛ ꯀꯞꯇꯨꯅ ꯏꯆꯥ ꯅꯨꯄꯥꯕꯨ ꯊꯤꯕ ꯑꯃꯥꯏꯕ ꯆꯥꯎꯕꯒꯤ ꯌꯨꯝꯗ ꯆꯠꯈꯤꯕꯅꯤ ꯇꯟꯖꯥ ꯑꯗꯨꯗ ꯃꯤꯑꯣꯏ ꯈꯔ ꯄꯥꯈꯠꯅ ꯆꯦꯜꯂꯛꯂꯝꯃꯤ ꯑꯍꯜ ꯅꯨꯄꯤ ꯑꯃꯅ ꯀꯩꯗꯧꯕ ꯌꯥꯎꯔꯒꯦ ꯏꯕꯨꯡꯉꯣ ꯅꯈꯣꯏꯅ ꯄꯥꯈꯠꯅ ꯆꯦꯜꯂꯛꯂꯤꯕꯁꯤꯅ ꯅꯍꯥꯁꯤꯡ ꯑꯗꯨꯅ ꯏꯅꯦ ꯇꯥꯂꯣꯌꯥꯒ ꯃꯥꯒꯤ ꯃꯆꯥꯅꯨꯄꯥꯒꯅꯦ ꯈꯨꯜꯒꯤ ꯄꯨꯈ꯭ꯔꯤ ꯑꯆꯧꯕꯗ ꯑꯁꯤꯕ ꯍꯛꯆꯥꯡ ꯑꯣꯏꯅ ꯏꯁꯤꯡꯗ ꯇꯥꯎꯗꯨꯅ ꯂꯩꯔꯝꯃꯤ ꯊꯥꯔꯤꯛ ꯋꯥꯐꯝ ꯑꯗꯨ ꯇꯥꯕꯗ ꯄꯥꯈꯠꯅ ꯀꯔꯤ ꯍꯥꯏꯕ ꯑꯁꯤ ꯍꯥꯏꯗꯨꯅ ꯈꯨꯜꯒꯤ ꯄꯨꯈ꯭ꯔꯤ ꯇꯝꯅ ꯀꯟꯅ ꯆꯠꯂꯛꯂꯝꯃꯤ ꯈꯨꯜꯒꯤ ꯑꯍꯜ ꯃꯌꯥꯝꯁꯨ ꯄꯨꯈ꯭ꯔꯤ ꯑꯆꯧꯕ ꯑꯗꯣꯝꯗ ꯂꯥꯛꯇꯨꯅ ꯌꯦꯡꯅꯔꯝꯃꯤ ꯊꯥꯔꯤꯛ ꯈꯨꯜꯒꯤ ꯄꯨꯈ꯭ꯔꯤ ꯌꯧꯕꯒ ꯎꯔꯤ ꯃꯄꯨꯔꯣꯏꯕꯒ ꯃꯥꯒꯤ ꯃꯆꯥꯅꯨꯄꯥ ꯑꯄꯤꯛꯄ ꯑꯗꯨꯒ ꯄꯨꯈ꯭ꯔꯤ ꯃꯄꯥꯟꯗ ꯊꯋꯥꯏ ꯌꯥꯎꯗ꯭ꯔꯕ ꯍꯛꯆꯥꯡ ꯑꯣꯏꯅ ꯇꯥꯗꯨꯅ ꯂꯩꯔꯝꯂꯤꯕ ꯑꯗꯣ
Matau adu ubada thari kokthakta achauba potlum ama pubagumna makhoi anina tawribase karino aibu kanada sinabiram lage haiduna ningamtada kaplami khulgi miyoi singa thari ki matau adu ubada nungaitaba forumi asanda khulgi miyoi singna loyagi mapa machagi ariba mathau mangamdo pangthuklami khul adugi nupa khara loyagi mapa machagi misi asida chingnaraduna amaiba chawbagi yumda chatlami makhoi sing adugi marakta sababusu amaibu chawbagi yumda chatpada yorumi nupa amana ozamaiba lawmo pana tholo ase haiduna kaurumi yum adugi manungdagi miyoi khara wari sanabaki makoldi adumak taraga makhoina kanna kauriba ado kanasu khumlekti pakhang macha amana magise khoibu usitriba haibaduni law imung doina sangduna ne yenglusi ahal amana ngaikho ai amuktane kauraga yengi ase haiduna amaiba chawbado mapalumda tholo haiduna kaurami tanjaduda imungdagi amaiba chawba mapanda tholaktuna magal fangdaba kachin aduda leptuna kari tawre nakhoi laklibati ahal amana nangna loyagi mapa masabu hadba natra ha ya sanglakpada nangi yum sida chatkibadagi loyagi mapa machada siduna leirami amaiba chawba karisu thausadana aigi nakta lakti ase haidana imungda changkhige haina tawi hanadagi amaiba chawba ju jingnaduna leiraba safaba changsidana amaiba chawba bo anganba marakta chingthoraklami amaiba chawba masa ado muktuna imungda changkhige haina tawrami safabana tanja aduda amaiba chawbagi makokta upliba phi amuba ado namdana haidoklami adamna phi ado haidokluba matamda amaiba chawbagi masakto ihingna hingtana hek ubada akiba haibada oirami matau ado ubada lakliba mayam ado ngakpa phawrami amaiba chawba namdana saphubabu inthok namlaga chenkhige haina tawbada mayam sangduna phaduna hayo loyagi mapa macha kanana hadbano haina hanglami amaibu chawba haujikti upai leita wafam khudimak loina haidoraklami aina hadbani kul asila thokliba misi mina mayamse aina laitin thajenduna hadba ngaktani aiba mukta gakpiyo asi haina hairaklammi khoi saunaraba mayam aduna karigi lanba ha karigi lando asi haiduna amaiba chawba bu phuba yaba phuraga magi yum manungda punduna yum aduga pulap mai thaduna amaiba chawba bu hatokhirami astamna amaiba chawba du sikhibadagi khul ado aki akang yauda misimina yauda nungaina lenkhirami matang asida wari ase loijari wari ase pathokchaba matamda soikiba yawrabasu miyamna ngakpiyo haina amukka hana khurumjari